ꯃꯈꯣꯟ ꯌꯥꯝꯅ ꯀꯌꯥꯝ ꯅꯨꯡꯁꯤ꯫ ꯀꯨꯆꯨ ꯀꯨꯆꯨ꯫ Okay, walks with us. ꯇꯧꯔꯤꯁꯤ ꯌꯦꯡꯉꯨ ꯃꯁꯛꯁꯦ ꯁꯨꯀꯠꯅ꯫ ꯃꯤ ꯌꯥꯎꯔꯕꯣ? ꯍꯦꯜꯂꯣ ꯃꯌꯥꯝ, ꯉꯁꯤꯒꯤ ꯚꯤꯗꯤꯑꯣꯁꯤꯗꯤ ꯌꯨꯝꯗꯒꯤ ꯁꯨꯝ ꯍꯧꯔꯦ꯫ ꯉꯁꯤꯁꯦ ꯃꯃꯥꯒ ꯑꯩꯒꯁꯦ ꯑꯊꯣꯏꯕ ꯍꯣꯏꯗ ꯆꯠꯂꯨꯅꯦꯕ꯫ ꯑꯉꯥꯡꯗꯣ ꯄꯝꯅꯤꯡꯉꯦꯕ, ꯑꯗꯨꯒꯤ ꯁꯨꯝ ꯌꯨꯝ ꯁꯦꯡꯕꯁꯨ ꯑꯣꯏꯕꯒꯤ ꯁꯨꯝ ꯆꯠꯂꯨꯔꯅꯤ꯫ ꯑꯗꯨꯒ ꯉꯁꯤ ꯅꯣꯡꯃꯥꯏꯖꯤꯡꯅꯦꯕ꯫ ꯅꯍꯥꯟ ꯑꯩꯒꯤ ꯃꯃꯥꯡꯒꯤ ꯂꯥꯏ ꯆꯥꯛꯂꯣꯟꯒꯤ ꯚꯤꯗꯤꯑꯣꯗ ꯂꯩꯕꯥꯛꯄꯣꯛꯄ ꯄꯣꯛꯄꯒꯤ ꯇꯧꯊꯣꯛꯄꯩ ꯍꯥꯏꯈꯤꯕꯗꯣ, ꯅꯣꯡꯃꯥꯏꯖꯤꯡ ꯅꯨꯃꯤꯠꯇ ꯑꯗꯨꯁꯨ ꯄꯨꯔꯒ ꯊꯤꯜꯂꯝꯃꯅꯤ, ꯌꯨꯝꯕꯨꯗ ꯄꯤꯔꯝꯃꯅꯤ꯫ ꯂꯥꯏ ꯃꯥꯡ ꯊꯣꯡ ꯍꯥꯡꯉꯅꯤ, ꯂꯩꯃꯥꯡꯗ ꯊꯝꯃꯅꯤ꯫ ꯑꯗꯣ ꯑꯥ ꯌꯧꯔꯒ ꯎꯠꯂꯛꯑꯒꯦ꯫ ꯍꯩꯒ꯭ꯔꯨ ꯃꯆꯥꯒꯤ ꯃꯃꯥꯡꯒꯤ ꯚꯤꯗꯤꯑꯣꯗꯣ ꯌꯥꯝ ꯁꯥꯊꯤꯅ ꯃꯤꯅ ꯅꯨꯡꯁꯤ ꯅꯨꯡꯁꯤ ꯍꯥꯏꯅ ꯍꯥꯏꯔꯛꯑꯦ꯫ ꯀꯃꯦꯟꯁꯨ ꯌꯥꯝ ꯐꯖ ꯐꯖꯕ ꯄꯤꯔꯛꯑꯦ꯫ ꯑꯗꯣ ꯉꯁꯤ ꯑꯃꯨꯛ ꯌꯦꯡꯍꯜꯂꯛꯀꯦ꯫ ꯉꯁꯤꯅ ꯑꯃꯨꯛ ꯀꯃꯥꯏꯅ ꯇꯧꯕ ꯍꯩꯒ꯭ꯔꯨ ꯃꯆꯥ꯫ ꯃꯌꯥꯝ ꯊꯣꯛꯂꯛꯑꯦ꯫ ꯊꯣꯛꯂꯛꯑꯦ ꯑꯩ꯫ ꯇꯥꯏꯁꯟꯁꯦ ꯌꯥꯝ ꯋꯥꯅ ꯐꯥꯅ ꯄꯨꯅꯔ ꯊꯣꯛꯂꯛꯑꯦ꯫ ꯑꯗꯣ ꯕꯣꯔꯣꯏ ꯑꯃ ꯎꯝ ꯎꯝꯅ ꯑꯩꯅ ꯚꯤꯗꯤꯑꯣ ꯃꯃꯥꯡꯒꯤ ꯏꯟꯇ꯭ꯔꯣꯗꯣ ꯂꯧꯈꯤꯕ꯫ ꯃꯤꯅꯗꯤ ꯈꯪꯉꯣꯏ꯫ ꯕꯣꯔꯣꯏꯅ ꯁꯤꯟꯃꯟꯈꯤꯅ ꯑꯩꯅ ꯈꯥꯡꯉꯒ ꯈꯖꯥꯏꯁꯦ ꯄꯣꯝꯃ ꯄꯣꯝꯃ ꯂꯧꯈꯤꯕ꯫ ꯋꯦꯗꯔꯁꯦ ꯌꯥꯝ ꯐꯖꯩꯌꯦ ꯉꯁꯤꯁꯦ꯫ ꯑꯩꯈꯣꯏ ꯃꯥ ꯃꯃꯥꯡꯗ ꯆꯠꯂꯤ, ꯂꯥꯏ ꯍꯩꯔꯨꯛ ꯄꯨꯔꯒ꯫ ꯃꯌꯥꯝ ꯃꯃꯥ ꯆꯪꯈ꯭ꯔꯦ ꯍꯩꯔꯨꯛ ꯀꯩꯅꯣ ꯇꯧꯕ꯫ ꯑꯗꯣ ꯅꯣꯡꯃꯥꯏꯖꯤꯡꯅꯤꯅ ꯍꯥꯡꯉꯝꯃꯦ, ꯃꯤ ꯃꯌꯥꯝꯁꯨ ꯈꯨꯔꯝ ꯂꯥꯛꯅꯔꯤ꯫ ꯑꯗꯣ ꯂꯥꯏꯕꯨꯗ ꯑꯗꯨꯝ ꯁꯤꯟꯅꯔꯝꯃꯒ ꯑꯊꯣꯏꯕ ꯍꯣꯏꯗ ꯁꯨꯝ ꯆꯠꯂꯅꯤ꯫ ꯄꯨꯡ 9 ꯇꯥꯗꯣꯔꯦ, ꯊꯦꯡꯖꯤꯜꯂꯦꯕ꯫ ꯎꯏ, ꯍꯩꯒ꯭ꯔꯨ ꯃꯆꯥ꯫ ꯃꯌꯥꯝ ꯍꯩꯒ꯭ꯔꯨ ꯃꯆꯥ ꯉꯥꯏꯍꯥꯛꯇꯪ ꯂꯩꯔꯒ ꯃꯁꯝ ꯀꯛꯇ꯭ꯔꯣꯃꯤ, ꯃꯔꯨ ꯀꯣꯛꯊꯣꯛꯇ꯭ꯔꯣꯃꯤ꯫ ꯍꯧꯖꯤꯛ ꯃꯔꯨ ꯀꯣꯛꯇ꯭ꯔꯤꯉꯩ ꯃꯁꯛꯁꯦ ꯌꯦꯡꯉꯨ꯫ ꯑꯩꯁ, ꯆꯥꯎꯏꯉꯣ ꯑꯉꯥꯡꯁꯦ, ꯑꯄꯤꯛꯄ ꯑꯉꯥꯡꯗꯤ ꯑꯣꯏꯗꯦꯕꯣ꯫ ꯃꯃꯤꯠ ꯃꯅꯥꯁꯨ ꯁꯤꯡꯉꯤ, ꯇꯨꯝꯃꯣ ꯍꯥꯏꯁꯨ ꯌꯥꯗꯦ, ꯑꯣꯂꯥꯡꯒꯟꯕꯅ꯫ ꯍꯧꯖꯤꯛꯀꯥꯟ ꯑꯉꯥꯡ ꯄꯨꯝꯅꯃꯛ ꯑꯣꯂꯥꯡꯒꯟꯕꯅꯤꯕꯣ, ꯀꯩꯒꯤꯅꯣ ꯈꯪꯗꯦꯕꯣ꯫ ꯍꯨꯏ꯫ ꯑꯉꯥꯡꯁꯦ ꯅꯨꯡꯉꯥꯏꯇ꯭ꯔꯦ, ꯑꯉꯥꯡꯁꯦ ꯃꯈꯣꯡ ꯍꯥꯝꯃꯨꯔꯒ ꯑꯩꯈꯣꯏ ꯅꯤꯡꯉꯥꯏ ꯇꯧꯕꯗꯣ ꯁꯤ ꯇꯨꯝꯃꯛꯇ꯭ꯔꯦ ꯍꯥꯏꯕ, ꯃꯥ ꯁꯥꯎꯅꯤꯡ ꯅꯤꯡꯉꯥꯏ ꯇꯧꯗꯣꯏ ꯇꯧꯔ ꯂꯥꯛꯏ꯫ ꯑꯁ, ꯍꯩꯒ꯭ꯔꯨ ꯃꯆꯥ ꯃꯁꯛ ꯊꯤꯗꯣꯔꯦꯗꯅ ꯁꯦ ꯍꯧꯖꯤꯛ꯫ ꯁꯤꯒ ꯃꯔꯨ ꯀꯣꯛꯑꯝꯗꯥꯏꯒꯤꯅꯤꯁꯦ꯫ ꯀꯟꯅ ꯅꯝꯃꯟꯈ꯭ꯔꯦꯅꯦ꯫ ꯑꯦ, ꯃꯤꯅꯦ ꯅꯥꯄꯦꯠꯅꯤ, ꯃꯤ ꯈꯪꯉꯝꯒꯅꯤ ꯀꯩꯅꯣꯅꯦ꯫ ꯈꯪꯉꯤꯅꯦ꯫ ꯑꯊꯣꯏꯕ, ꯍꯩꯒ꯭ꯔꯨ ꯃꯆꯥ ꯂꯋꯥꯏ ꯇꯥꯡꯉꯦ ꯇꯧꯔꯤꯁꯦ꯫ ꯃꯁꯛꯁꯦ ꯅꯨꯡꯁꯤꯌꯦ ꯄꯨꯔꯥ꯫ ꯇꯨꯞꯅꯤꯡꯉꯦꯕ ꯃꯥꯗꯨꯅ ꯅꯤꯡꯉꯥꯏ ꯇꯧꯔꯤꯃꯤ꯫ ꯇꯧꯔꯤꯁꯦ ꯌꯦꯡꯉꯨ ꯃꯁꯛꯁꯦ ꯁꯨ ꯀꯟꯅ꯫ ꯇꯨꯝ ꯐꯪꯗ꯭ꯔꯦꯕ ꯃꯥ꯫ ꯑꯗꯩ ꯃꯥ ꯁꯪꯒꯣꯝꯁꯨ ꯊꯛꯅꯤꯡꯉꯦ ꯃꯈꯣꯡ ꯍꯥꯝꯃꯛꯄꯒꯤ꯫ ꯀꯩꯅꯣꯝ ꯇꯧꯔꯦ꯫ ꯅꯨꯄꯥꯁꯤꯁꯨ ꯁꯨꯝ ꯀꯤꯔꯝꯗꯣꯏꯅꯤꯀꯣ, ꯁꯣꯏ ꯈꯣꯠꯅ ꯀꯩꯅꯣ ꯇꯧꯔꯗꯤ ꯍꯥꯏꯅ꯫ ꯁꯤ ꯂꯣꯏꯔ ꯂꯨꯖꯗꯣꯏꯅꯤ꯫ ꯁꯤꯗ ꯂꯩꯔꯦ ꯑꯗꯨ ꯍꯨꯏꯒ꯭ꯔꯨ ꯃꯆꯥꯒꯤ ꯃꯥꯏ ꯃꯁꯝꯁꯤꯡꯁꯦ꯫ ꯂꯣꯏꯗꯤ ꯂꯣꯏꯔꯦ ꯃꯥꯏ ꯀꯛꯄ꯫ ꯑꯉꯥꯡꯁꯦ ꯇꯨꯝꯅꯤꯡꯃꯟꯈꯤꯅ ꯇꯧꯔꯤꯅꯦ꯫ ꯉꯁꯥꯏꯗꯩ ꯍꯀꯥꯝ ꯃꯉꯥ ꯇꯔꯨꯛ ꯁꯨꯔꯦ ꯃꯥꯅ ꯆꯜꯂꯤ꯫ ꯂꯣꯏꯗꯤ ꯂꯣꯏꯔꯦꯗ, ꯁꯤ ꯃꯅꯤꯡꯒꯤꯁꯦ ꯁꯤꯅ ꯂꯣꯏꯔꯦ ꯀꯛꯄ꯫ ꯀꯛꯑꯅꯨ ꯌꯥꯔꯦ ꯍꯥꯏꯔꯣ? ꯀꯛꯄ ꯂꯣꯏꯔꯦ꯫ ꯁꯣꯛꯄ ꯌꯥꯗꯦ꯫ ꯀꯛꯑꯅꯨ, ꯀꯛꯑꯅꯨ꯫ ꯁꯣꯛꯄ ꯌꯥꯗꯦ꯫ ꯀꯛꯑꯅꯨ, ꯀꯛꯑꯅꯨ꯫ ꯇꯨ, ꯀꯛꯑꯅꯨ, ꯀꯛꯑꯅꯨ ꯍꯥꯏ ꯇꯥꯜꯂꯤ꯫ ꯑꯩꯅ ꯁꯤ ꯄꯤꯌꯨ ꯍꯥꯏꯁꯦ ꯆꯪꯉꯒ ꯋꯥꯕꯅꯦ꯫ ꯏꯁꯤꯡ ꯄꯨꯔꯛꯑꯣ ꯁꯤꯗ ꯂꯨꯖꯅꯕ꯫ ꯌꯥꯁꯦ꯫ ꯃꯣꯏ ꯀꯔꯤꯅꯣ ꯁꯦ ꯌꯦꯡꯉꯤꯁꯦ? ꯃꯌꯥꯝ ꯍꯩꯒ꯭ꯔꯨ ꯃꯆꯥ ꯂꯨꯖꯕ ꯂꯣꯏꯔꯦ꯫ ꯍꯧꯖꯤꯛ ꯑꯃꯨꯛ ꯁꯣꯟꯅꯕ ꯇꯧꯔꯅꯤ꯫ ꯍꯥꯏ꯫ ꯑꯣ ꯀꯩꯅꯣ꯫ ꯑꯣ ꯀꯩꯅꯣ꯫ ꯂꯋꯥꯏ ꯅꯠꯇ꯭ꯔꯁꯨꯀꯣ, ꯁꯤ ꯂꯥꯏꯕꯛꯀꯤ ꯕꯦꯛ ꯁꯥꯏꯗꯇꯒꯤ ꯄꯨꯗꯣꯏꯅꯦꯕꯀꯣ꯫ ꯀꯣꯛ ꯁꯤꯒꯤ ꯕꯦꯛ ꯁꯥꯏꯗꯇ ꯄꯨꯔꯛꯄ ꯁꯨꯃꯥꯏꯅ ꯊꯝꯃꯦꯗꯅꯀꯣ꯫ ꯁꯨꯃꯥꯏꯅ ꯊꯝꯕ ꯁꯤ ꯄꯥꯏꯔꯦꯗꯅ꯫ ꯑꯃꯅ ꯄꯥꯏ ꯇꯥꯔꯦ, ꯑꯃꯅ ꯍꯩꯊꯗꯣꯏꯅꯦꯕꯀꯣ꯫ ꯁꯤ ꯑꯃ ꯅꯪꯅ ꯅꯨꯡꯉꯥꯏꯔꯣ꯫ ꯁꯤ ꯄꯥꯏꯔꯦꯗꯅ꯫ ꯅꯪ ꯁꯤꯗꯩ ꯅꯨꯃꯤꯠ ꯊꯥ ꯈꯨꯔꯨꯝꯕꯒꯤ ꯑꯗꯨꯃꯥꯏꯅ ꯇꯧꯗꯣꯏꯅꯦꯕꯀꯣ꯫ ꯁꯤ ꯍꯩꯊꯧ꯫ ꯑꯣꯝ ꯅꯥꯔꯥꯌꯅꯥꯌ ꯅꯃꯣ꯫ ꯊꯧ꯫ ꯑꯣꯝ ꯃꯍꯥꯗꯦꯕꯥꯌ ꯅꯃꯣ꯫ ꯏꯁꯤꯡ ꯍꯩꯗꯧ꯫ ꯊꯧ꯫ ꯑꯣꯝ ꯃꯍꯥꯗꯦꯕꯥꯌ ꯅꯃꯣ꯫ ꯍꯩꯗꯧ꯫ ꯈꯨꯠꯇꯣ ꯍꯥꯝꯗꯣꯛꯑꯣ꯫ ꯑꯁꯤꯁꯦ ꯂꯋꯥꯏ ꯃꯈꯥꯗ ꯊꯝꯁꯤꯀꯣ꯫ ꯋꯥꯈꯜꯗꯀꯣ꯫ ꯑꯩꯗꯤ ꯑꯃꯅ ꯍꯩꯔꯣꯏꯁꯤꯅ꯫ ꯃꯆꯨꯝꯗꯣꯀꯣ꯫ ꯑꯁꯤ ꯍꯩꯗꯣꯏꯔꯣ? ꯁꯤ ꯗꯥꯎꯟꯁꯤ ꯑꯩ ꯍꯥꯏꯔꯛꯀꯦꯕ꯫ ꯍꯩꯕꯁꯤꯀꯣ꯫ ꯅꯥꯝꯅꯦꯕꯀꯣ꯫ ꯀꯣꯝ ꯁꯨꯝꯁꯦ ꯁꯨꯝ ꯑꯃꯨꯛ ꯀꯥꯔ ꯁꯣꯝꯗ꯫ ꯑꯣꯝ ꯖꯨꯕꯥꯒ ꯁꯨꯝ ꯁꯤ ꯃꯈꯥ ꯊꯥꯗꯕꯤ ꯁꯨꯝ꯫ ꯑꯣꯝ ꯖꯨꯕꯥ, ꯑꯣꯝ ꯖꯨꯕꯥ ꯁꯪꯀꯥꯁꯨ ꯀꯦꯁꯨ ꯃꯍꯥꯟ ꯈꯟꯗꯥꯡ ꯁꯔꯕ ꯁꯔꯕ ꯀꯔꯨ꯫ ꯉꯁꯥꯏꯅ ꯀꯞꯇꯕꯅꯦ, ꯍꯧꯖꯤꯛ ꯑꯦ ꯍꯥꯏꯒꯠꯂꯦ꯫ ꯁꯪꯒꯣꯝꯁꯨ ꯑꯃꯨꯛ꯫ ꯁꯤ ꯍꯥꯞꯄꯣ꯫ ꯅꯪ ꯏꯁꯤꯡ ꯍꯩꯖꯗꯧ ꯃꯥ ꯑꯝꯇ ꯍꯩꯔꯣꯏ, ꯆꯥ ꯉꯥꯛꯇ ꯍꯥꯏꯗꯤ ꯁꯣꯝꯗ ꯍꯩꯗꯧꯕ꯫ ꯑꯣꯝ ꯖꯨꯕꯥ ꯁꯨꯝ ꯁꯪꯀꯥꯁꯨ ꯀꯦ, ꯑꯣꯝ ꯖꯨꯕꯥ, ꯑꯗꯨꯝ ꯍꯥꯏꯖꯔꯒꯦ ꯂꯣꯏꯅ꯫ ꯌꯥꯝ ꯍꯩꯕ꯭ꯔꯣ ꯅꯣꯏ? ꯌꯥꯝ ꯍꯩ꯫ ꯃꯣꯏ ꯃꯄꯨꯗꯤ ꯌꯥꯝ ꯍꯩ꯫ ꯑꯗꯨ ꯑꯩꯗꯤ ꯌꯥꯝ ꯍꯩꯔꯨꯅꯨ ꯍꯥꯏꯕ꯫ ꯑꯣ, ꯈꯨꯠꯁꯨ ꯆꯥꯎꯋꯦ꯫ ꯑꯣꯝ ꯖꯨꯕꯥ ꯁꯪ, ꯑꯣꯝ ꯁꯨꯔꯖꯗꯦꯕꯥꯌ ꯅꯃꯣ, ꯁꯨꯔꯖꯗꯦꯕꯥꯌ, ꯁꯨꯔꯖꯗꯦꯕꯥꯌ ꯅꯃꯣ꯫ ꯁꯪꯒꯣꯝ ꯍꯩꯕꯗꯣ ꯀꯔꯤꯅꯣ ꯈꯪꯕ꯭ꯔꯣ? ꯅꯕꯨꯡꯗ ꯅꯨꯃꯤꯠ ꯊꯥ ꯈꯨꯔꯝꯃꯨ꯫ ꯑꯉꯥꯡꯒꯤ ꯑꯐꯕ, ꯌꯥꯏꯐꯕ, ꯅꯥꯗ ꯌꯦꯛꯇꯕ, ꯄꯨꯟꯁꯤ ꯅꯨꯡꯁꯥꯡꯕ꯫ ꯍꯧꯒꯠꯄ꯭ꯔꯥ ꯌꯦꯡꯉꯨ꯫ ꯂꯣꯏꯔꯦ꯫ ꯑꯊꯧꯕꯒꯤ ꯃꯥꯒꯤ ꯀꯩꯅꯣ ꯂꯣꯏꯔꯦ꯫ ꯃꯌꯦꯛ ꯑꯃꯨꯛ ꯁꯦꯡꯗꯦ ꯀꯩꯒꯤꯅꯣ ꯈꯪꯗꯦ꯫ ꯐꯨꯔꯤꯠꯁꯦ ꯆꯥꯎꯋꯤꯌꯦ ꯈꯔ ꯃꯣꯟ꯫ ꯆꯥꯎꯋꯤꯍꯦ, ꯑꯩꯅ ꯑꯗꯨꯝ ꯂꯤꯠꯄꯤꯔꯤ꯫ ꯀꯨꯆꯨ ꯀꯨꯆꯨ꯫ ꯌꯥꯗ꯭ꯔꯤꯕꯅꯦ꯫ ꯈꯨꯖꯤꯟ ꯅꯥꯏꯅ ꯈꯨꯐꯖ ꯑꯃꯅꯤ꯫ ꯄꯥꯏꯁꯤꯟꯅ ꯊꯝꯃꯤ꯫ ꯃꯈꯨꯟ ꯅꯥꯏꯅ ꯀꯌꯥꯝ ꯅꯨꯡꯁꯤ꯫ ꯃꯊꯟꯇ ꯄꯪꯑꯣꯟꯇ ꯆꯥꯎꯍꯜꯂꯦ ꯑꯉꯥꯡꯁꯦ꯫ ꯃꯈꯨꯠ ꯅꯨꯡꯁꯤ꯫ ꯃꯌꯥꯝ ꯆꯥꯛꯁꯨ ꯆꯥꯔꯦ, ꯑꯗꯨꯒ ꯍꯩꯒ꯭ꯔꯨ ꯃꯆꯥꯒ ꯉꯥꯏꯍꯥꯛ ꯁꯥꯟꯅꯔꯦ꯫ ꯑꯩꯈꯣꯏꯁꯨ ꯌꯨꯝꯗ ꯉꯟꯅ ꯍꯟꯒꯗꯧꯕ ꯃꯊꯧ ꯂꯩꯌꯦꯕꯀꯣ꯫ ꯑꯗꯨꯅ ꯉꯥꯏꯍꯥꯛ ꯃꯥꯒ ꯁꯥꯟꯅ ꯈꯣꯠꯅ ꯇꯧꯔꯒ ꯃꯥ ꯇꯨꯝꯍꯧꯔꯦ꯫ ꯑꯗꯨꯗꯒꯤ ꯁꯨꯝ ꯊꯣꯛꯂꯛꯑꯦ ꯑꯩꯈꯣꯏꯁꯨ꯫ ꯃꯌꯥꯝ, ꯉꯁꯤꯁꯦ, ꯍꯥꯏꯗꯤ ꯑꯩꯈꯣꯏ ꯃꯥꯒ ꯑꯩꯒ ꯌꯥꯝ ꯊꯨꯅ ꯊꯣꯛꯂꯛꯑꯦꯕꯀꯣ꯫ ꯆꯥꯛ ꯈꯔ ꯆꯥꯔꯒ, ꯑꯗ ꯇꯥꯏꯁꯟꯁꯨ ꯂꯨꯖꯕꯤꯔꯨꯒꯦ ꯍꯥꯏꯅ꯫ ꯑꯗꯩ ꯑꯩꯈꯣꯏ ꯏꯅꯦ ꯑꯃꯁꯨ ꯃꯁꯥ ꯅꯨꯡꯉꯥꯏꯇꯅ, ꯑꯗꯨꯁꯨ ꯃꯥꯁꯨ ꯂꯩꯇ꯭ꯔꯦ ꯍꯥꯏꯖꯜꯂꯦ꯫ ꯃꯃꯥ ꯃꯥꯁꯨ ꯈꯪꯗꯦ, ꯆꯠꯇ꯭ꯔꯗꯤ ꯐꯖꯗꯦꯗꯅꯀꯣ, ꯅꯍꯥꯛ ꯈꯔ ꯑꯗꯨꯒꯤꯁꯨ ꯉꯟꯅ ꯊꯣꯛꯂꯕ꯫ ꯑꯩꯈꯣꯏ ꯃꯊꯛꯇꯗꯤ ꯑꯊꯣꯏꯕ ꯍꯣꯏꯗꯗꯤ ꯍꯥꯏꯔꯝꯗ꯭ꯔꯦ, ꯃꯥꯗꯨꯒꯤ ꯑꯩꯉꯣꯟꯗ ꯊꯧꯕ ꯑꯣꯏꯔꯝꯃꯦꯕ, "ꯌꯨꯝ ꯆꯠꯁꯤ, ꯌꯨꯝ ꯆꯠꯁꯤ" ꯍꯥꯏꯅ꯫ ꯑꯗꯨꯅꯤꯗ, ꯉꯁꯤꯒꯤ ꯚꯤꯗꯤꯑꯣꯁꯦꯀꯣ, ꯑꯩ ꯁꯨꯝ ꯃꯦꯃꯣꯔꯤꯒꯤꯅꯦ ꯍꯥꯏꯅ ꯁꯨꯝ ꯑꯉꯥꯡꯗꯨꯒꯤ ꯁꯨꯝ ꯈꯔ ꯀꯥꯞꯄꯤꯕꯗꯨꯅꯤꯗꯀꯣ, ꯍꯌꯦꯡ ꯆꯥꯎꯖꯔ ꯁꯨꯝ ꯌꯦꯡꯖꯅꯕ, ꯀꯩꯝ ꯑꯍꯦꯟꯕꯒꯗꯤ ꯌꯥꯎꯗꯦꯕ꯫ ꯑꯗꯨꯅꯤ ꯃꯌꯥꯝ, ꯏꯕꯥꯅꯤ ꯀꯨꯝꯊꯔꯦ ꯍꯧꯖꯤꯛ, ꯌꯨꯝ ꯆꯠꯂꯒꯦ꯫ ꯑꯩꯁꯨ ꯇꯥꯏꯁꯟ ꯂꯨꯖꯕꯤꯔꯨꯔꯒꯦ, ꯃꯥꯁꯨ ꯊꯤꯌꯣꯡ ꯈꯨꯟꯗ ꯉꯥꯏꯍꯥꯛ ꯆꯠꯆꯔꯨꯔꯅꯤ꯫ ꯚꯤꯗꯤꯑꯣꯁꯦ ꯁ꯭ꯋꯥꯏꯗ ꯂꯣꯏꯁꯤꯜꯂꯒꯦ ꯃꯌꯥꯝ꯫